ꯑꯩꯈꯣꯏꯒꯤ ꯂꯩꯔꯤꯕ ꯑꯦꯗꯚꯣꯀꯦꯠ ꯃꯈꯩꯁꯤꯅ ꯗ꯭ꯔꯒꯀꯤ ꯍꯦꯛ ꯆꯪꯈꯤꯕ, ꯗ꯭ꯔꯒꯀꯤ ꯄꯨꯂꯤꯁꯅ ꯐꯥꯔꯒ ꯖꯦꯜꯗ ꯆꯪꯈꯤꯕ ꯃꯤꯁꯦ ꯑꯩꯈꯣꯏ ꯊꯥꯗꯣꯛꯄ ꯉꯝꯃꯣꯏ, ꯑꯩꯈꯣꯏ ꯃꯈꯣꯏꯒꯤꯗꯃꯛꯇ ꯆꯦꯟꯕ ꯉꯝꯃꯣꯏ꯫ ꯆꯍꯤ 5 ꯑꯃ 10 ꯑꯃ ꯂꯩꯁꯅꯨ, ꯅꯠꯇ꯭ꯔꯒꯅ ꯃꯍꯥꯛꯁꯤ ꯁꯤꯕꯒꯤ ꯗꯟꯗꯤ ꯄꯤꯒꯗꯕꯅꯤ, ꯃꯍꯥꯛꯁꯤ ꯍꯥꯠꯇꯣꯛꯀꯗꯕꯅꯤ꯫ ꯃꯥꯂꯦꯁꯤꯌꯥꯗ ꯍꯟꯗꯛ ꯅꯨꯄꯤ ꯑꯃ ꯗ꯭ꯔꯒꯀ ꯆꯦꯟꯅꯕ ꯑꯃ ꯍꯥꯠꯈꯤꯕ ꯑꯗꯨꯝꯅ ꯑꯩꯈꯣꯏꯒꯤꯗ ꯑꯅꯤ ꯃꯉꯥꯇꯪ ꯍꯥꯠꯇꯣꯛꯁꯦꯕ ꯗ꯭ꯔꯒꯀ ꯆꯦꯟꯅꯕ꯫ ꯃꯨꯠꯄ ꯉꯝꯒꯅꯦꯕ ꯅꯠꯇꯦ꯫ ꯑꯩꯈꯣꯏꯒꯤꯁꯤꯗꯤ ꯉꯁꯤ ꯐꯥꯅꯤ, ꯍꯌꯦꯡꯗꯒꯤ ꯂꯧꯊꯣꯛꯅꯕꯒꯤ ꯄ꯭ꯔꯣꯁꯦꯁ ꯍꯧꯈ꯭ꯔꯅꯤ꯫ ꯐꯥꯔꯤꯕ ꯀꯥꯡꯕꯨꯗꯨꯅꯁꯨ ꯃꯇꯦꯡ ꯄꯥꯡꯁꯜꯂꯅꯤ, ꯁꯨꯃꯥꯏꯅ ꯇꯧ, ꯁꯨꯃꯥꯏꯅ ꯂꯥꯏꯕꯅꯤ, ꯑꯗꯒꯤ ꯁꯨꯃꯥꯏꯅ ꯇꯧꯒꯗꯕꯅꯤ, ꯁꯨꯃꯥꯏꯅ ꯏꯒꯗꯕꯅꯤ, ꯑꯗꯒꯤ ꯁꯨꯃꯥꯏꯅ ꯅꯈꯣꯏꯅ ꯐꯣꯂꯣ ꯑꯞ ꯇꯧꯒꯗꯕꯅꯤꯅ ꯂꯣꯏꯅꯃꯛ ꯇꯥꯛꯊꯣꯛꯈ꯭ꯔꯅꯤ꯫ ꯐꯥꯕꯁꯨ ꯃꯁꯥꯅ, ꯑꯗꯨꯗꯨꯒ ꯑꯃꯨꯛꯀ ꯃꯗꯨ ꯊꯥꯗꯣꯛꯅꯕꯒꯤꯁꯨ ꯑꯃꯨꯛꯀ ꯃꯁꯥꯅ ꯄ꯭ꯂꯥꯟꯗꯨ ꯂꯣꯏꯅꯃꯛ ꯌꯥꯠꯂꯒ ꯄꯤꯔꯅꯤ꯫ ꯑꯗꯨꯅ ꯂꯩꯇꯥꯗꯕ, ꯃꯅꯤꯄꯨꯔ ꯑꯁꯤꯗ ꯁꯨꯐꯝ ꯅꯣꯝꯐꯝ ꯂꯩꯁꯜꯂꯛꯇꯕ, ꯂꯥꯏꯔꯤꯛ ꯂꯥꯏꯁꯨ ꯇꯝꯕ ꯂꯣꯏꯔꯕꯁꯤꯡꯅꯁꯨ ꯃꯈꯣꯏꯒꯤ ꯃꯊꯧ ꯇꯧꯐꯝ ꯂꯩꯔꯛꯇꯕ, ꯍꯤꯡꯗꯕꯗꯤ ꯌꯥꯗꯕꯅꯤꯅ ꯍꯤꯡꯅꯕꯒꯤ ꯂꯥꯟꯊꯦꯡꯅꯕꯗ ꯄꯩꯁꯥ ꯇꯥꯟꯅꯅꯕꯒꯤ ꯂꯝꯁꯤꯗ ꯐꯦꯛꯇꯔꯤ ꯑꯃꯗꯤ ꯏꯟꯗꯁꯇ꯭ꯔꯤ ꯑꯃꯗꯤ ꯊꯕꯛ ꯁꯨꯐꯝ ꯅꯣꯝꯐꯝ ꯂꯩꯔꯛꯇꯕꯅ ꯃꯔꯝ ꯑꯣꯏꯔꯒ ꯑꯩꯈꯣꯏꯅ ꯇꯝꯃꯨꯔꯤꯕ ꯏꯍꯩꯁꯤꯡ ꯑꯗꯨ ꯃꯄꯨꯡ ꯐꯥꯅ ꯁꯤꯖꯤꯟꯅꯔꯒ ꯑꯩꯈꯣꯏꯒꯤ ꯍꯤꯡꯅꯅꯕꯒꯤꯗꯃꯛꯇ ꯑꯩꯈꯣꯏꯅ ꯁꯨꯐꯝ ꯅꯣꯝꯐꯝ ꯂꯩꯇꯕ ꯑꯃꯁꯨꯡ ꯑꯩꯅ ꯇꯝꯃꯨꯔꯤꯗꯨꯒꯤ ꯃꯍꯩ ꯆꯥꯔꯛꯇꯕꯗꯒꯤ ꯑꯩꯈꯣꯏꯅ ꯗ꯭ꯔꯒꯀꯤ ꯂꯝꯕꯤꯗ ꯑꯩꯈꯣꯏꯅ ꯗ꯭ꯔꯒ ꯌꯣꯟꯕꯗ, ꯆꯥꯕꯗ, ꯀꯦꯔꯤ ꯇꯧꯕꯗ ꯑꯃꯗꯤ ꯂꯩꯔꯤꯕ ꯃꯌꯥꯝ ꯑꯁꯤꯗ ꯑꯩꯈꯣꯏꯅ ꯇꯞꯅ ꯇꯞꯅ ꯑꯩꯒꯤ ꯁꯪꯒꯁꯤꯅ ꯑꯗꯨꯝ ꯑꯩꯈꯣꯏꯁꯦ ꯅꯣꯡꯃ ꯅꯣꯡꯃꯒꯤ ꯁꯨꯝ ꯆꯤꯡꯁꯤꯜꯂꯒ ꯃꯥꯡꯁꯤꯜꯂꯛꯑꯒ ꯑꯩꯈꯣꯏꯁꯤꯗ ꯅꯨꯈ꯭ꯔꯥꯕꯤ ꯃꯁꯤꯡ ꯌꯥꯝꯁꯜꯂꯦ ꯑꯃꯗꯤ ꯑꯩꯈꯣꯏꯒꯤꯁꯤꯗ ꯌꯇꯤꯝ ꯃꯁꯤꯡ ꯌꯥꯝꯁꯜꯂꯛꯑꯦ꯫ ꯃꯔꯝꯗꯤ ꯃꯄꯥꯗꯨꯅ ꯗ꯭ꯔꯒ ꯆꯥꯔꯕꯅꯤꯅ, ꯁꯤꯈ꯭ꯔꯕꯅꯤꯅ, ꯃꯃꯥꯁꯤꯡꯗꯨꯅ ꯀꯩꯊꯦꯜ ꯀꯥꯔꯛꯑꯦ, ꯌꯨꯝꯗꯒꯤ ꯃꯄꯥꯟ ꯊꯣꯛꯂꯛꯑꯦ, ꯄꯔꯗꯥꯗꯒꯤ ꯃꯄꯥꯟ ꯂꯥꯜꯂꯛꯑꯦ꯫ ꯑꯗꯨꯗꯨꯒ ꯑꯉꯥꯡꯁꯤꯡꯗꯨ ꯍꯣꯠꯅꯗꯕ ꯌꯥꯗꯦꯅ ꯀꯟꯅ ꯍꯣꯠꯅꯔꯦ꯫ ꯉꯝꯕꯁꯤꯡꯅ ꯍꯣꯠꯅꯔꯦ, ꯉꯝꯗꯕꯁꯤꯡꯗꯨꯅ ꯑꯉꯥꯡꯁꯤꯡꯗꯨ ꯄꯩꯁꯥ ꯄꯥꯏꯕ, ꯗ꯭ꯔꯒꯀꯤ ꯀꯤꯡꯄꯤꯟ ꯑꯣꯏꯕ ꯃꯌꯥꯝ ꯑꯃꯅ ꯄꯤꯛꯂꯤꯕ ꯑꯉꯥꯡꯁꯤꯡ ꯑꯗꯨꯕꯨ ꯀꯦꯔꯤ ꯇꯧꯔꯤꯃꯦꯅ ꯂꯨꯄꯥ 500, 1000ꯒꯤ, 1000, 2, 5, 10ꯒꯤ ꯃꯐꯝ ꯀꯌꯥꯗ ꯀꯦꯔꯤ ꯇꯧꯔꯤꯃꯦꯅ ꯄꯨꯔ ꯄꯨꯔꯒ ꯐꯥꯔꯒ ꯖꯦꯜꯗ, ꯁꯖꯤꯋꯥ ꯖꯦꯜꯗ ꯍꯧꯖꯤꯛ ꯃꯁꯤꯡ ꯊꯤꯕ ꯉꯝꯗꯕ ꯃꯈꯩ ꯂꯩꯔꯤ, ꯄꯥꯉꯟꯗꯒꯤꯁꯨ, ꯃꯩꯇꯩꯗꯒꯤꯁꯨ, ꯇ꯭ꯔꯥꯏꯕꯦꯜꯗꯒꯤꯁꯨ꯫ ꯑꯗꯨꯅ ꯑꯩꯈꯣꯏꯅ ꯗ꯭ꯔꯒꯁꯤ ꯃꯨꯊꯠꯁꯤ ꯍꯥꯏꯕ ꯇꯥꯔꯒꯗꯤ ꯃꯃꯥ ꯑꯣꯏꯕꯁꯤꯡꯒꯤ ꯑꯆꯧꯕ ꯗꯥꯏꯇ ꯂꯧꯐꯝ ꯊꯣꯛꯏ꯫ ꯑꯗꯨꯕꯨ ꯉꯁꯤ ꯗ꯭ꯔꯒꯀꯤ ꯊꯤꯡꯕꯒꯤ ꯃꯁꯤ ꯑꯩꯈꯣꯏ ꯒ꯭ꯌꯥꯟ ꯇꯥꯃꯤꯟꯅꯕꯒꯤ ꯑꯩꯈꯣꯏꯅ ꯄ꯭ꯔꯣꯒ꯭ꯔꯥꯝ ꯑꯃ ꯇꯧꯕꯅꯤ ꯍꯥꯏꯕꯗ ꯃꯃꯥ ꯑꯣꯏꯕꯤꯁꯤꯡ ꯃꯥꯡꯗ ꯈꯔꯕꯨꯗꯤ ꯊꯧꯅꯥ ꯂꯤꯡꯖꯦꯜ ꯂꯩꯕꯤ ꯑꯩꯈꯣꯏꯒꯤ ꯃꯩꯔꯥ ꯄꯥꯏꯕꯤꯒꯤ ꯃꯃꯥ ꯈꯔ ꯑꯃꯗꯤ ꯏꯆꯦ ꯏꯆꯟ ꯈꯔ ꯊꯣꯛꯂꯛꯇꯨꯅ ꯐꯝꯃꯤ꯫ ꯑꯗꯨꯕꯨ ꯉꯁꯤꯒꯤ ꯄ꯭ꯔꯣꯒ꯭ꯔꯥꯝ ꯑꯁꯤꯗ ꯌꯥꯎꯗ꯭ꯔꯒꯁꯨ ꯃꯣꯕꯥꯏꯜꯒꯤ ꯊ꯭ꯔꯨꯗ, ꯑꯣꯟꯂꯥꯏꯟꯒꯤ ꯊ꯭ꯔꯨꯗ ꯌꯦꯡꯕꯤꯌꯨ꯫ ꯁꯦꯡꯅ ꯃꯃꯥ ꯑꯣꯏꯕꯤꯁꯤꯡꯒꯤ ꯗꯥꯏꯇ ꯌꯥꯝ ꯆꯥꯎꯕꯅꯤ, ꯃꯄꯥ ꯑꯣꯏꯕꯁꯤꯡꯒꯤ ꯗꯥꯏꯇꯁꯨ ꯌꯥꯝ ꯆꯥꯎꯕꯅꯤ, ꯀꯩꯔꯣꯏ ꯂꯩꯀꯥꯏꯒꯤ ꯑꯃꯗꯤ CSOꯁꯤꯡꯒꯤ ꯗꯥꯏꯇꯁꯨ ꯌꯥꯝ ꯆꯥꯎꯕꯅꯤ꯫ ꯃꯁꯤꯒꯤ ꯗ꯭ꯔꯒꯀꯤ ꯃꯍꯤꯛ ꯑꯁꯤ ꯑꯩꯈꯣꯏꯅ ꯃꯨꯊꯠꯍꯧꯗꯕ ꯇꯥꯔꯒꯗꯤ, ꯑꯩꯈꯣꯏꯅ ꯃꯁꯤ ꯃꯨꯊꯠꯍꯧꯗꯕ ꯇꯥꯔꯒꯗꯤ ꯑꯩꯈꯣꯏꯒꯤ ꯂꯥꯛꯀꯗꯧꯔꯤꯕ ꯆꯨꯔꯣꯟ ꯆꯥꯔꯣꯟ ꯀꯌꯥꯗ ꯑꯩꯈꯣꯏꯒꯤꯁꯤ ꯃꯣꯡꯐꯝꯁꯤ ꯅꯨꯡꯇꯤꯒꯤ ꯇꯧꯕ ꯉꯝꯁꯜꯂꯛꯑꯔꯣꯏ꯫ ꯆꯥꯕ ꯈꯔ, ꯌꯣꯟꯕ ꯈꯔ, ꯍꯥꯠꯇꯣꯛꯑꯝꯕ ꯈꯔ, ꯀꯥꯞꯊꯣꯛꯑꯝꯕ ꯈꯔ, ꯁꯨꯃꯥꯏꯅ ꯇꯧꯗꯅ ꯅꯣꯡꯃ ꯅꯣꯡꯃꯒꯤ ꯁꯨꯝ ꯅꯨꯡꯇꯤꯒꯤ ꯈꯕꯔꯁꯤꯗ ꯑꯁꯥꯝꯗ ꯐꯥꯔꯦꯌꯦ, ꯕꯦꯡꯒꯣꯜꯗ ꯐꯥꯔꯦꯌꯦ, ꯑꯗꯒꯤ ꯃꯐꯝ ꯃꯐꯝꯗ ꯆꯤꯡꯒꯤ ꯑꯦꯔꯤꯌꯥꯗꯁꯨ, ꯇꯝꯒꯤ ꯑꯦꯔꯤꯌꯥꯗꯁꯨ, ꯃꯩꯇꯩ ꯀꯥꯡꯕꯨꯁꯨ, ꯈ꯭ꯔꯤꯁꯇꯤꯌꯥꯟ ꯀꯥꯡꯕꯨꯁꯨ, ꯃꯨꯁꯂꯤꯝ ꯀꯥꯡꯕꯨꯁꯨ, ꯃꯩꯇꯩ ꯄꯥꯉꯜ ꯀꯥꯡꯕꯨꯁꯨ ꯂꯣꯏꯅꯃꯛꯁꯤ ꯑꯌꯥꯝꯕꯅ ꯐꯥꯔꯒ ꯑꯗꯨꯝ ꯑꯩꯈꯣꯏꯒꯤꯁꯤꯗ ꯀꯔꯤ ꯑꯣꯏꯔꯦ ꯍꯥꯏ ꯀꯥꯟꯗ, ꯑꯌꯨꯛ ꯆꯥꯈꯤꯕ ꯑꯦꯟꯖꯥꯡꯗꯨ ꯅꯨꯃꯤꯗꯥꯡ ꯑꯣꯏꯔꯛꯄ ꯀꯥꯟꯗ ꯑꯃꯨꯛ ꯆꯥꯔꯝꯗꯥꯏꯗ ꯀꯥꯎꯕꯒꯨꯝ ꯑꯣꯏꯔꯦ꯫ ꯃꯔꯝꯗꯤ ꯌꯥꯝ ꯂꯥꯏꯊꯣꯛꯅꯔꯦꯕ꯫ ꯃꯄꯥꯟꯗꯒ ꯇꯤꯍꯥꯔ ꯖꯦꯜꯗꯒ ꯑꯇꯣꯞ ꯑꯇꯣꯞꯄ ꯑꯅꯗꯔ ꯁ꯭ꯇꯦꯠꯇ ꯂꯩꯈ꯭ꯔꯤꯕ ꯑꯩꯈꯣꯏꯒꯤ ꯗ꯭ꯔꯒꯀ ꯆꯦꯟꯅꯅ ꯐꯥꯈꯤꯕꯁꯤꯡꯁꯤꯗꯤ ꯆꯍꯤ 2ꯗꯒꯤ ꯃꯈꯥ ꯇꯥꯗꯅ ꯆꯍꯤ 3, 5, 10 ꯂꯣꯏꯅꯃꯛ ꯂꯩꯅꯩ꯫ ꯑꯩꯈꯣꯏꯁꯤꯗꯗꯤ ꯊꯥ 1ꯒꯤ ꯃꯅꯨꯡꯗ, ꯊꯥ 2ꯒꯤ ꯃꯅꯨꯡꯗ, 3ꯒꯤ ꯃꯅꯨꯡꯗ ꯊꯣꯛꯅꯔꯛꯑꯦ꯫ ꯑꯗꯨ ꯁꯤ ꯀꯔꯤꯒꯤꯅꯅꯣ? ꯄꯩꯁꯥꯅ꯫ ꯑꯃꯗꯤ ꯑꯩꯈꯣꯏꯒꯤ ꯄꯥꯜꯂꯤꯕ ꯁꯔꯀꯥꯔꯁꯤꯅ, ꯑꯃꯗꯤ ꯑꯩꯈꯣꯏꯒꯤ ꯖꯨꯗꯤꯁꯤꯌꯦꯜ ꯀꯣꯔꯠꯅ ꯃꯇꯦꯡ ꯄꯥꯡꯁꯤꯟꯕꯗꯒꯤ ꯑꯩꯒꯤ ꯑꯣꯏꯖꯅꯥꯝꯒꯤ ꯗ꯭ꯔꯒ ꯌꯣꯟꯕ ꯃꯤ ꯑꯃꯕꯨ ꯑꯩꯈꯣꯏꯅ ꯂꯥꯏꯅ ꯀꯣꯝꯅ ꯄꯩꯁꯥ ꯈꯔ ꯆꯥꯔꯒ ꯊꯥꯗꯣꯛꯄꯗꯒꯤ ꯑꯃꯨꯛꯀ ꯍꯦꯟꯅ ꯊꯣꯛꯂꯛꯑ ꯃꯇꯨꯡꯗ ꯌꯥꯝ ꯆꯥꯎꯅ ꯋꯥꯡꯅ ꯇꯧꯈꯠꯂꯛꯑꯦ, ꯄꯩꯁꯥ ꯄꯥꯏꯈꯠꯂꯛꯑꯦ꯫ ꯃꯃꯥꯡꯗ ꯑꯩꯈꯣꯏꯒꯤ ꯁꯥꯔ ꯁꯍꯤꯗꯅ ꯍꯥꯏꯕꯤꯔꯝꯃꯦ, ꯄꯩꯁꯥ ꯄꯥꯏꯈꯠꯂꯛꯄꯗꯒꯤ ꯄꯋꯥꯔ ꯂꯩꯈꯠꯂꯛꯑꯦ, ꯄꯋꯥꯔ ꯂꯩꯈꯠꯂꯛꯄꯗꯒꯤ ꯚꯣꯠ ꯂꯦꯞꯈꯠꯂꯛꯑꯦ, ꯚꯣꯠ ꯂꯦꯞꯈꯠꯂꯛꯄꯗꯒꯤ ꯗ꯭ꯔꯒ ꯌꯣꯟꯕꯁꯤꯡꯗꯨꯕꯨ ꯌꯣꯛꯈꯠꯅꯕ ꯍꯣꯠꯅꯔꯛꯑꯦ, ꯗ꯭ꯔꯒ ꯌꯣꯟꯕꯁꯤꯡꯗꯨꯒꯤ ꯁꯄꯣꯔꯠ ꯇꯧꯅꯕ ꯍꯣꯠꯅꯔꯛꯑꯦ, ꯃꯈꯣꯏꯒꯤ ꯉꯥꯛꯂꯣꯟ ꯑꯣꯏꯅꯕ ꯃꯈꯣꯏꯒꯤ ꯃꯔꯨꯝꯗ ꯂꯩꯔꯒ ꯗ꯭ꯔꯒꯁꯤ ꯄꯥꯛꯅ ꯁꯟꯅ ꯗꯥꯋꯠ, ꯗꯥꯏ ꯑꯃꯅ ꯗꯥꯋꯠ ꯇꯧꯕꯒꯨꯝꯅ ꯗ꯭ꯔꯒꯀꯤꯁꯤ ꯑꯩꯈꯣꯏꯅ ꯄꯥꯛ ꯁꯟꯅ ꯑꯩꯈꯣꯏꯅ ꯈꯪꯉꯝꯗꯕ, ꯇꯥꯔꯝꯗꯕ, ꯎꯔꯝꯗꯕ ꯂꯩꯀꯥꯏꯗꯁꯨ ꯂꯣꯏꯅꯃꯛ ꯌꯧꯁꯜꯂꯛꯈ꯭ꯔꯦ꯫ ꯑꯗꯨꯅꯗꯤ ꯑꯩꯈꯣꯏ ꯈꯨꯗꯤꯡꯃꯛ ꯃꯁꯤ ꯀꯟꯁꯤ ꯍꯥꯏꯔꯒꯗꯤ ꯃꯩꯇꯩ ꯄꯥꯉꯜ ꯈꯛꯅꯁꯨ ꯌꯥꯔꯣꯏ꯫ ꯐꯠꯇꯕ ꯗ꯭ꯔꯒ ꯆꯥꯕꯗꯤ ꯃꯩꯇꯩꯗꯁꯨ ꯂꯩ, ꯄꯥꯉꯜꯗꯁꯨ ꯂꯩ, ꯑꯗꯨꯗꯨꯒ ꯈ꯭ꯔꯤꯁꯇꯤꯌꯥꯟꯗꯁꯨ ꯂꯩ꯫ ꯙꯔꯃ ꯑꯃ ꯐꯥꯎꯕꯅꯁꯨ ꯑꯦꯂꯥꯎ ꯇꯧꯗꯦ ꯗ꯭ꯔꯒ ꯆꯥꯕꯁꯤ꯫ ꯗ꯭ꯔꯒ ꯌꯣꯟꯕꯁꯨ ꯃꯤ ꯃꯥꯡꯍꯟꯕꯅꯤ, ꯃꯤ ꯍꯥꯠꯄꯅꯤ, ꯃꯤ ꯍꯥꯠꯄꯒꯤ ꯒꯨꯅꯥ ꯐꯪꯕꯅꯤ꯫ ꯑꯗꯨꯗꯨꯅ ꯗ꯭ꯔꯒ ꯆꯥꯕ ꯑꯃꯁꯨꯡ ꯌꯣꯟꯕ ꯍꯥꯏꯕꯁꯤ ꯍꯔꯥꯝꯅꯤ꯫ ꯑꯗꯨꯗꯨꯅ ꯏꯟꯁꯥ ꯑꯜꯂꯥꯍꯨ ꯇꯥꯂꯥ ꯑꯩꯈꯣꯏ ꯈꯨꯗꯤꯡꯃꯛ ꯃꯄꯥ ꯑꯣꯏꯕ ꯑꯩꯈꯣꯏꯅ, ꯃꯃꯥ ꯑꯣꯏꯕ ꯑꯩꯈꯣꯏꯅ, ꯃꯊꯛ ꯈꯟꯕ ꯑꯩꯈꯣꯏꯅ, ꯏꯈꯥ ꯇꯥꯕ ꯍꯧꯒꯠꯂꯛꯏꯕ ꯁꯨꯔꯣꯟ ꯆꯥꯔꯣꯟꯁꯤꯗ ꯗ꯭ꯔꯒ ꯍꯥꯏꯕꯁꯤ ꯑꯩꯈꯣꯏꯒꯤ ꯂꯩꯃꯥꯏꯁꯤꯗꯒꯤ ꯃꯥꯡꯈꯤꯅꯅꯕꯒꯤ ꯑꯩꯈꯣꯏ ꯉꯁꯤꯗꯒꯤ ꯑꯆꯧꯕ ꯑꯩꯈꯣꯏ ꯃꯐꯝꯁꯤꯗꯒꯤ ꯀꯥꯟꯅ ꯃꯁꯤꯒꯤ ꯗ꯭ꯔꯒ ꯑꯁꯤ ꯃꯨꯊꯠꯂꯁꯤ ꯍꯥꯏꯕ ꯃꯁꯤ ꯑꯩꯈꯣꯏ ꯃꯐꯝꯁꯤꯗꯒꯤ ꯁꯤꯒꯤ ꯋꯥꯗꯥ ꯑꯃ ꯇꯧꯔꯒ, ꯅꯤꯌꯠ ꯑꯃ ꯇꯧꯔꯒ ꯏꯟꯁꯥ ꯑꯜꯂꯥꯍ ꯑꯩꯈꯣꯏ ꯄꯨꯟꯅ ꯍꯟꯃꯤꯟꯅꯁꯤ꯫ ꯑꯗꯨꯗꯨꯒ ꯑꯩꯈꯣꯏ ꯌꯨꯝꯗ ꯍꯜꯂꯒꯁꯨ ꯃꯁꯤ ꯊꯕꯛ ꯑꯣꯏꯅ ꯄꯥꯡꯊꯣꯛꯅꯅꯕ ꯍꯣꯠꯅꯁꯦꯕ ꯏꯟꯁꯥ ꯑꯜꯂꯥꯍ꯫ ꯄꯨꯟꯅ ꯇꯧꯃꯤꯟꯅꯁꯤꯔꯣ ꯃꯌꯥꯝ? ꯑꯗꯨꯗꯨꯅ ꯑꯩꯈꯣꯏꯅ ꯗ꯭ꯔꯒꯀꯤꯁꯤ ꯆꯤꯟꯗ ꯈꯛ ꯍꯥꯏꯕꯅ ꯌꯥꯔꯣꯏ, ꯊꯕꯛ ꯑꯣꯏꯅ ꯇꯧꯁꯤ꯫ ꯑꯩꯈꯣꯏꯅ ꯀꯩꯒꯨꯝꯕ ꯃꯐꯝ ꯀꯌꯥꯗ ꯉꯁꯥꯏ ꯃꯃꯥꯡꯗꯁꯨ ꯍꯥꯏꯈ꯭ꯔꯦ, ꯗ꯭ꯔꯒꯅ, ꯗ꯭ꯔꯒ ꯂꯂꯣꯜꯂꯒ, ꯗ꯭ꯔꯒꯀꯤ ꯀꯥꯔꯣꯕꯥꯔ ꯇꯧꯔꯒ, ꯕꯤꯖꯤꯅꯦꯁ ꯇꯧꯔꯒ ꯄꯩꯁꯥ ꯅꯨꯡꯁꯥ ꯈꯔ ꯄꯥꯏꯈꯠꯂꯛꯑꯒ ꯁ꯭ꯇꯦꯖꯇ ꯄꯨꯈꯠꯂꯒ ꯑꯩ ꯑꯩꯒꯤ ꯀꯩꯔꯣꯏ ꯂꯩꯀꯥꯏꯗ ꯄ꯭ꯔꯃꯣꯠ ꯇꯧꯔꯒ ꯄꯩꯁꯥ ꯈꯔ ꯄꯥꯏꯔꯦꯅ, ꯑꯩꯈꯣꯏꯗ ꯍꯔꯥꯝꯅꯦ꯫ ꯃꯥꯅ ꯇꯧꯔꯤꯗꯨꯁꯨ ꯍꯔꯥꯝꯅꯤ, ꯃꯥꯅ ꯄꯤꯖꯔꯤꯗꯨꯁꯨ ꯍꯔꯥꯝꯅꯤ, ꯃꯥꯅ ꯆꯦꯜꯂꯤꯗꯨꯁꯨ ꯍꯔꯥꯝꯅꯤ꯫ ꯃꯥꯅ ꯍꯦꯛ ꯇꯧꯔꯤꯕ ꯑꯦꯕ꯭ꯔꯤꯊꯤꯡ ꯈꯨꯗꯤꯡꯃꯛ ꯍꯔꯥꯝꯅꯤ꯫ ꯃꯔꯝꯗꯤ ꯍꯔꯥꯝꯗꯒꯤ ꯂꯥꯛꯄꯅꯤꯅ ꯂꯣꯏꯅꯃꯛ ꯍꯔꯥꯝ ꯑꯣꯏꯕꯅꯤ꯫ ꯑꯗꯨꯅ ꯑꯩꯈꯣꯏ ꯍꯔꯥꯝꯗꯒꯤ ꯂꯥꯞꯄꯒꯤ ꯃꯍꯨꯠꯇ ꯑꯩꯈꯣꯏꯅ ꯗ꯭ꯔꯒ ꯇꯧꯔꯒ, ꯗ꯭ꯔꯒꯀꯤ ꯕꯤꯖꯤꯅꯦꯁ ꯇꯧꯔꯒ, ꯈꯪꯅ ꯈꯪꯅ ꯃꯥꯅ ꯈꯔ ꯄꯩꯁꯥ ꯄꯥꯏꯈꯠꯂꯛꯄꯗꯨꯗ ꯃꯥꯏ ꯃꯅꯥꯛꯇ ꯆꯪꯁꯜꯂꯒ ꯁꯥꯗꯨꯡ ꯈꯔꯒꯤ, ꯉꯥꯗꯨꯡ ꯈꯔꯒꯤ, ꯑꯩꯒꯤ ꯑꯣꯏꯖ ꯑꯣꯏꯊꯛ ꯈꯔꯒꯤ, ꯑꯩꯒꯤ ꯀꯥꯟꯅꯕ ꯈꯔꯒꯤ, ꯑꯩꯒꯤ ꯏꯃꯥꯟ ꯌꯣꯟꯊꯣꯛꯄ, ꯑꯩ ꯏꯁꯥꯕꯨꯁꯨ ꯍꯔꯥꯝ ꯆꯥꯕꯁꯤꯡꯒꯤ ꯃꯅꯨꯡ ꯆꯜꯍꯟꯕ, ꯑꯩ ꯏꯁꯥꯒꯤ ꯑꯥꯈꯔꯠꯄꯨꯁꯨ ꯌꯣꯟꯊꯣꯛꯄ, ꯃꯁꯤ ꯇꯧꯔꯣꯏꯁꯤ꯫ ꯁꯦꯡꯅ ꯃꯁꯤ ꯇꯧꯕ ꯇꯥꯔꯒꯗꯤ ꯑꯩꯈꯣꯏꯒꯤ ꯏꯁꯤ ꯑꯩꯈꯣꯏꯅ ꯆꯥꯖꯟ ꯊꯛꯆꯟꯈ꯭ꯔꯕꯅꯤꯅ ꯆꯦꯜꯂꯤꯕ ꯏꯁꯤꯅ ꯃꯥꯡꯉꯕꯅꯤꯅ ꯑꯩꯒꯤ ꯏꯆꯥ ꯏꯁꯨꯁꯨ ꯑꯃꯗꯤ ꯈꯥꯟꯗꯥꯟꯁꯤ ꯂꯣꯏꯅꯃꯛ ꯍꯔꯥꯝꯒꯤ ꯅꯁꯜ ꯑꯣꯏꯔꯛꯀꯅꯤ꯫ ꯏꯆꯤꯜ ꯏꯅꯥꯎꯁꯤꯡ, ꯌꯥꯝꯅ ꯀꯤꯅꯉꯥꯏꯅꯤ꯫ ꯑꯗꯨꯗꯨꯅ ꯑꯩꯈꯣꯏ ꯗ꯭ꯔꯒꯇꯒꯤ ꯂꯥꯞꯊꯣꯛꯅꯕ ꯑꯃꯁꯨꯡ ꯗ꯭ꯔꯒꯁꯤꯕꯨ ꯑꯩꯈꯣꯏꯅ ꯇꯨꯀꯠꯆꯅ ꯂꯥꯞꯅ ꯊꯝꯈꯤꯅꯕ ꯑꯃꯁꯨꯡ ꯀꯩꯔꯣꯏ ꯂꯩꯀꯥꯏꯒꯤ CSOꯁꯤꯡꯅ, ꯏꯃꯥ ꯏꯕꯦꯜꯁꯤꯡꯅ, ꯃꯩꯔꯥ ꯄꯥꯏꯕꯤꯁꯤꯡꯅ ꯂꯣꯏꯅꯃꯛ ꯄꯨꯟꯁꯤꯜꯂꯒ ꯑꯃꯠꯇ ꯑꯣꯏꯅ ꯑꯩꯈꯣꯏ ꯗ꯭ꯔꯒꯁꯤ ꯃꯄꯨꯡ ꯐꯥꯅ ꯃꯨꯠꯊꯠꯅꯕ ꯍꯣꯠꯅꯁꯤ꯫ ꯑꯃꯁꯨꯡ ꯉꯁꯤꯒꯤ ꯒꯣꯔꯃꯦꯟꯒꯤ ꯁꯥꯏꯠꯇꯁꯨ ꯑꯩꯍꯥꯛꯅ ꯃꯦꯗꯤꯌꯥꯒꯤ ꯊ꯭ꯔꯨꯗ ꯋꯥꯐꯝ ꯈꯔꯗꯪ ꯍꯪꯒꯠꯆꯔꯤ꯫ ꯃꯔꯝꯗꯤ ꯀꯔꯤꯅꯣ ꯍꯥꯏꯕ ꯃꯇꯝꯗ, ꯑꯩꯈꯣꯏꯒꯤꯁꯤꯗ ꯗ꯭ꯔꯒꯁꯤ ꯌꯥꯝ ꯑꯣꯏꯔꯦ꯫ ꯗ꯭ꯔꯒꯁꯤ ꯃꯐꯝ ꯈꯨꯗꯤꯡꯃꯛꯇ ꯐꯥꯕꯒ ꯊꯥꯗꯣꯛꯄꯒ, ꯐꯥꯗ꯭ꯔꯤꯉꯩ ꯊꯥꯗꯣꯛꯄꯒꯤ ꯄ꯭ꯂꯥꯟꯅ ꯍꯥꯜꯂꯤ꯫ ꯑꯗꯨꯗꯨꯅ ꯑꯆꯧ ꯑꯆꯧꯕ ꯀꯤꯡꯄꯤꯟ ꯃꯌꯥꯝ ꯑꯃꯒꯤ ꯋꯥꯔꯤ ꯃꯌꯥꯝ ꯑꯃꯁꯨ ꯑꯩꯈꯣꯏꯒꯤ ꯚꯥꯏꯔꯦꯜ ꯑꯣꯏꯈꯤꯕꯁꯨ ꯃꯌꯥꯝ ꯂꯩꯔꯦ꯫ ꯍꯧꯖꯤꯛ ꯍꯧꯖꯤꯛꯇꯁꯨ ꯑꯩꯈꯣꯏꯒꯤ ꯂꯩꯔꯤꯕ ꯑꯦꯗꯚꯣꯀꯦꯠ ꯃꯈꯩꯁꯤꯅ ꯗ꯭ꯔꯒꯀꯤ ꯍꯦꯛ ꯆꯪꯈꯤꯕ, ꯗ꯭ꯔꯒꯀꯤ ꯄꯨꯂꯤꯁꯅ ꯐꯥꯔꯒ ꯖꯦꯜꯗ ꯆꯪꯈꯤꯕ ꯃꯤꯁꯦ ꯑꯩꯈꯣꯏ ꯊꯥꯗꯣꯛꯄ ꯉꯝꯃꯣꯏ, ꯑꯩꯈꯣꯏ ꯃꯈꯣꯏꯒꯤꯗꯃꯛꯇ ꯆꯦꯟꯕ ꯉꯝꯃꯣꯏ꯫ ꯆꯍꯤ 5 ꯑꯃ 10 ꯑꯃ ꯂꯩꯁꯅꯨ, ꯅꯠꯇ꯭ꯔꯒꯅ ꯃꯍꯥꯛꯁꯤ ꯁꯤꯕꯒꯤ ꯗꯟꯗꯤ ꯄꯤꯒꯗꯕꯅꯤ, ꯃꯍꯥꯛꯁꯤ ꯍꯥꯠꯇꯣꯛꯀꯗꯕꯅꯤ꯫ ꯃꯥꯂꯦꯁꯤꯌꯥꯗ ꯍꯟꯗꯛ ꯅꯨꯄꯤ ꯑꯃ ꯗ꯭ꯔꯒꯀ ꯆꯦꯟꯅꯕ ꯑꯃ ꯍꯥꯠꯈꯤꯕ ꯑꯗꯨꯝꯅ ꯑꯩꯈꯣꯏꯒꯤꯗꯃꯛ ꯑꯅꯤ ꯃꯉꯥꯇꯪ ꯍꯥꯠꯇꯣꯛꯁꯦꯕ, ꯗ꯭ꯔꯒꯀ ꯆꯦꯟꯅꯕ ꯃꯨꯠꯄ ꯉꯝꯒꯅꯦꯕ ꯅꯠꯇꯦ꯫ ꯑꯩꯈꯣꯏꯒꯤꯁꯤꯗꯗꯤ ꯉꯁꯤ ꯐꯥꯅꯤ, ꯍꯌꯦꯡꯗꯒꯤ ꯂꯧꯊꯣꯛꯅꯕꯒꯤ ꯄ꯭ꯔꯣꯁꯦꯁ ꯍꯧꯈ꯭ꯔꯅꯤ꯫ ꯐꯥꯔꯤꯕ ꯀꯥꯡꯕꯨꯗꯨꯅꯁꯨ ꯃꯇꯦꯡ ꯄꯥꯡꯁꯜꯂꯅꯤ, ꯁꯨꯃꯥꯏꯅ ꯇꯧ, ꯁꯨꯃꯥꯏꯅ ꯂꯥꯏꯕꯅꯤ, ꯑꯗꯒꯤ ꯁꯨꯃꯥꯏꯅ ꯇꯧꯒꯗꯕꯅꯤ, ꯁꯨꯃꯥꯏꯅ ꯏꯒꯗꯕꯅꯤ, ꯑꯗꯒꯤ ꯁꯨꯃꯥꯏꯅ ꯅꯈꯣꯏꯅ ꯐꯣꯂꯣ ꯑꯞ ꯇꯧꯒꯗꯕꯅꯤꯅ ꯂꯣꯏꯅꯃꯛ ꯇꯥꯛꯊꯣꯛꯈ꯭ꯔꯅꯤ꯫ ꯐꯥꯕꯁꯨ ꯃꯁꯥꯅ, ꯑꯗꯨꯗꯨꯒ ꯑꯃꯨꯛꯀ ꯃꯗꯨ ꯊꯥꯗꯣꯛꯅꯕꯒꯤꯁꯨ ꯑꯃꯨꯛꯀ ꯃꯁꯥꯅ ꯄ꯭ꯂꯥꯟꯗꯨ ꯂꯣꯏꯅꯃꯛ ꯌꯥꯠꯂꯒ ꯄꯤꯔꯅꯤ꯫ ꯑꯗꯨꯅꯗꯤ ꯏꯆꯤꯜ ꯏꯅꯥꯎꯁꯤꯡ ꯑꯃꯗꯤ ꯗꯥꯏꯁꯇ ꯐꯝꯕꯤꯔꯤꯕ ꯑꯃꯗꯤ ꯃꯥꯏꯛꯁꯤꯅ ꯑꯃꯗꯤ ꯑꯣꯟꯂꯥꯏꯟꯗ ꯌꯦꯡꯕꯤꯔꯤꯕ ꯈꯨꯗꯤꯡꯃꯛꯅ ꯗ꯭ꯔꯒꯁꯤ ꯃꯨꯠꯊꯠꯁꯤ ꯍꯥꯏꯔꯒꯗꯤ, ꯗ꯭ꯔꯒꯇꯒꯤꯅꯤ ꯍꯧꯔꯛꯏꯕ ꯉꯁꯤ ꯀꯝꯃ꯭ꯌꯨꯅꯤꯇꯤꯁ ꯑꯃꯒ ꯑꯃꯒ ꯅꯨꯡꯁꯤꯅꯔꯛꯇ꯭ꯔꯤꯕ, ꯑꯃꯒ ꯑꯃꯒ ꯊꯤꯅꯔꯤꯕ, ꯉꯁꯤ ꯆꯪꯅꯕ ꯌꯥꯗ꯭ꯔꯤꯕ, ꯃꯩꯇꯩꯒ ꯅꯥꯒꯥꯒ, ꯀꯨꯀꯤꯒ ꯃꯩꯇꯩꯒ ꯑꯍꯥꯟꯕ ꯑꯃꯨꯛ ꯂꯥꯟ ꯇꯧꯔꯦ꯫ ꯑꯗꯣ ꯍꯧꯖꯤꯛꯅ ꯑꯃꯨꯛꯀ ꯅꯥꯒꯥꯒ ꯀꯨꯀꯤꯒ ꯑꯃꯨꯛ ꯂꯥꯟ ꯇꯧꯔꯦ꯫ ꯃꯊꯪꯅ ꯑꯃꯨꯛ ꯀꯅꯥꯒ ꯑꯣꯏꯔꯛꯀꯅꯤ ꯍꯥꯏꯕ ꯉꯝꯗꯦ꯫ ꯑꯗꯨ ꯁꯤ ꯈꯨꯗꯤꯡꯃꯛꯁꯤꯒꯤ ꯍꯧꯔꯛꯐꯝꯗꯤ ꯗ꯭ꯔꯒꯇꯒꯤꯅꯤ꯫ ꯑꯗꯨꯅꯗꯤ ꯏꯆꯤꯜ ꯏꯅꯥꯎꯁꯤꯡ, ꯑꯩꯈꯣꯏ ꯈꯨꯗꯤꯡꯃꯛ ꯃꯁꯤ ꯃꯔꯨ ꯐꯪꯅ ꯃꯨꯠꯊꯠꯅꯕ ꯍꯣꯠꯅꯁꯤ꯫ ꯑꯃꯁꯨꯡ ꯒꯣꯔꯃꯦꯟꯗꯁꯨ ꯑꯩꯈꯣꯏꯅ ꯍꯥꯏꯖꯁꯤ, ꯑꯩꯈꯣꯏꯒꯤ ꯃꯅꯥꯛ ꯅꯛꯄ ꯄꯨꯂꯤꯁ ꯁ꯭ꯇꯦꯁꯟꯁꯤꯡꯗ ꯑꯃꯗꯤ ꯑꯩꯈꯣꯏꯒꯤ ꯗꯤꯁꯇ꯭ꯔꯤꯛꯀꯤ ꯁꯨꯄꯔꯤꯟꯇꯦꯟꯗꯦꯟꯠꯇ ꯑꯃꯗꯤ IGꯗ ꯑꯃꯗꯤ DGꯗ ꯍꯦꯛ ꯂꯩꯔꯤꯕ ꯒꯣꯔꯃꯦꯟꯒꯤ ꯗꯤꯄꯥꯔꯠꯃꯦꯟ ꯃꯌꯥꯝ ꯂꯩꯔꯤ, ꯀꯁꯇꯝ ꯂꯩꯔꯤ, ꯑꯗꯒꯤ ꯅꯥꯔꯀꯣ, ꯀꯔꯤ, ꯅꯥꯞ ꯂꯩꯔꯤ, ꯁꯨꯃꯥꯏꯅ ꯇꯧꯗꯅ ꯃꯌꯥꯝꯁꯤꯡꯁꯤꯒꯤ ꯐꯣꯟ ꯅꯝꯕꯔꯁꯤꯡꯁꯤ ꯑꯩꯈꯣꯏꯅ ꯄꯥꯏꯔꯒ, ꯃꯈꯣꯏꯒꯤ ꯃꯇꯦꯡ ꯂꯧꯔꯒ, ꯃꯈꯣꯏꯒꯤ ꯃꯦꯀꯥꯅꯤꯖꯝ, ꯃꯈꯣꯏꯒꯤ ꯃꯁꯤꯅꯔꯤꯁꯤꯡꯁꯤ ꯌꯨꯁ ꯇꯧꯔꯒ ꯑꯩꯈꯣꯏꯒꯤ ꯂꯩꯀꯥꯏ ꯂꯩꯀꯣꯜꯗ ꯂꯥꯛꯏꯕ, ꯊꯣꯛꯏꯕ ꯊꯧꯗꯣꯛ ꯋꯥꯊꯣꯛ ꯑꯩꯈꯣꯏꯅ ꯉꯥꯛꯊꯣꯛꯄ ꯉꯝꯗꯕ ꯃꯈꯩꯁꯤ ꯑꯩꯈꯣꯏꯅ ꯃꯈꯣꯏꯕꯨ ꯁꯄꯣꯔꯠ ꯇꯧꯗꯕꯤꯗ, ꯃꯃꯥ ꯑꯣꯏꯕꯤꯁꯤꯡꯁꯤꯅꯁꯨ ꯑꯗꯨꯒꯨꯝꯕ ꯄꯨꯂꯤꯁꯀꯤ ꯇꯤꯝ ꯑꯃꯅ ꯗ꯭ꯔꯒ ꯌꯣꯟꯕ ꯏꯃꯨꯡ ꯑꯃꯗ ꯐꯥꯕ ꯂꯥꯛꯄ ꯃꯇꯝꯗ, ꯅꯠꯇ꯭ꯔꯒꯅ ꯀꯅꯥꯒꯨꯝꯕ XYZ ꯀꯔꯕꯥꯔ ꯇꯧꯕ ꯑꯃ ꯐꯥꯕ ꯂꯥꯛꯄ ꯃꯇꯝꯗ ꯁꯄꯣꯔꯠ ꯇꯧꯕꯤꯔꯨꯅꯨ, ꯄꯤꯊꯣꯛꯈꯣ꯫ ꯄꯤꯊꯣꯛꯑꯒ ꯖꯦꯜꯗ ꯃꯇꯝ ꯈꯔ ꯂꯩꯖꯁꯅꯨ, ꯑꯗꯨꯒ ꯃꯁꯥꯗꯨ ꯐꯔꯒ ꯂꯥꯛꯆꯁꯅꯨ꯫ ꯑꯗꯨꯅ ꯑꯩꯈꯣꯏꯅ ꯗ꯭ꯔꯒ ꯇꯧꯕꯗ ꯑꯩꯈꯣꯏꯅ ꯁꯄꯣꯔꯠ ꯇꯧꯔꯣꯏꯁꯤ꯫ ꯑꯗꯨꯒ ꯃꯃꯥꯡꯗꯁꯨ ꯃꯌꯥꯝ ꯑꯃ ꯉꯥꯡꯈ꯭ꯔꯦ, ꯑꯗꯨꯒ ꯑꯩꯅ ꯃꯈꯥ ꯇꯥꯕꯗꯁꯨ ꯏꯟꯚꯥꯏꯇꯤꯁ ꯃꯌꯥꯝ ꯑꯃ ꯂꯩꯔꯤ꯫ ꯑꯔꯣꯏꯕꯗ ꯑꯩꯅ ꯍꯥꯏꯖꯅꯤꯡꯕꯗꯤ, ꯗ꯭ꯔꯒꯇꯒꯤ ꯁꯦꯡꯉꯕ, ꯗ꯭ꯔꯒꯇꯒꯤ ꯄꯨꯔꯥ ꯀ꯭ꯂꯤꯟ ꯑꯣꯏꯔꯕ, ꯑꯃꯣꯠꯄ ꯑꯃ ꯐꯥꯎꯕ ꯂꯩꯇ꯭ꯔꯕ ꯋꯥꯕꯒꯥꯏ ꯀꯦꯟꯗ꯭ꯔꯗꯨ ꯑꯣꯏꯍꯟꯅꯅꯕ ꯍꯣꯠꯅꯕꯗ ꯍꯦꯛ ꯗꯔꯀꯥꯔ ꯂꯩꯕ ꯃꯈꯩ ꯑꯩꯒꯤ ꯑꯣꯏꯕ ꯁꯥꯏꯠꯇꯒꯤ ꯏꯟꯁꯥꯜꯂꯥ ꯃꯇꯦꯡ ꯇꯧꯅꯅꯕ ꯍꯣꯠꯅꯒꯦ꯫ ꯗ꯭ꯔꯒꯄꯨ ꯂꯩꯇ꯭ꯔꯕꯗꯤ ꯏꯄꯥ ꯏꯇꯣꯜ ꯏꯆꯤꯜ ꯏꯅꯥꯎꯁꯤꯡ ꯂꯣꯏꯅꯃꯛ ꯁꯥꯟꯇꯤ ꯑꯣꯏꯔꯗꯝꯅꯤ꯫ ꯏꯁꯂꯥꯃꯤꯛ ꯀꯟꯇ꯭ꯔꯤ ꯑꯇꯣꯞ ꯑꯇꯣꯞꯄꯁꯤꯡ ꯑꯩꯈꯣꯏꯅ ꯇꯥꯟꯅꯔꯝꯒꯅꯤ, ꯁꯥꯎꯗꯤ ꯑꯔꯦꯕꯤꯌꯥꯗ ꯗ꯭ꯔꯒꯀꯤ ꯑꯣꯏꯕ ꯋꯥꯐꯝ ꯑꯃ ꯐꯥꯎꯕ ꯂꯩꯇꯕꯅꯤ꯫ ꯑꯇꯣꯞ ꯑꯇꯣꯞꯄ ꯀꯟꯇ꯭ꯔꯤ ꯃꯌꯥꯝ ꯑꯃ ꯂꯩꯔꯤ, ꯏꯁꯂꯥꯃꯤꯛ ꯀꯟꯇ꯭ꯔꯤ꯫ ꯗ꯭ꯔꯒꯀꯤ ꯃꯈꯣꯏꯗ ꯂꯩꯇ꯭ꯔꯤꯕꯒꯤ ꯃꯔꯝꯗꯤ ꯀꯩꯅꯣ ꯍꯥꯏꯕ ꯃꯇꯝꯗ ꯃꯣꯏ ꯁꯤꯕꯩ ꯗꯟꯗꯤ ꯄꯤꯌꯦꯕ꯫ ꯃꯈꯣꯡ ꯀꯛꯊꯠꯂꯤ, ꯃꯈꯨꯠ ꯀꯛꯊꯠꯂꯤ, ꯃꯄꯨꯟꯁꯤ ꯆꯨꯞꯄ ꯖꯦꯜ ꯊꯝꯖꯤꯜꯂꯤ, ꯅꯠꯇ꯭ꯔꯒꯅ ꯍꯦꯡ ꯇꯧꯔ ꯍꯥꯠꯇꯣꯛꯑꯦꯕ꯫ ꯑꯩꯈꯣꯏꯒꯤꯗꯁꯨ ꯈꯔ ꯍꯥꯠꯇꯣꯛꯄ ꯇꯧꯁꯤ, ꯍꯥꯠꯇꯣꯛꯅꯕꯒꯤ, ꯑꯩꯈꯣꯏꯒꯤ ꯂꯩꯀꯥꯏ ꯂꯩꯈꯣꯛꯅ ꯃꯈꯣꯡ ꯃꯈꯨꯠ ꯀꯛꯊꯠꯅꯕꯒꯤ, ꯅꯠꯇ꯭ꯔꯒꯅ ꯃꯈꯣꯏꯁꯤꯡꯗꯨ ꯀꯃꯥꯏꯅ ꯐꯥꯖꯟ ꯄꯨꯟꯖꯜꯂꯒ ꯖꯦꯜꯗ ꯁꯨꯡꯊꯥ ꯊꯥꯗꯣꯛꯑꯣꯏꯗꯕ ꯃꯑꯣꯡꯗ ꯑꯩꯈꯣꯏꯅ ꯃꯤ ꯈꯔꯗꯪ ꯊꯝꯖꯦꯕ꯫ ꯌꯣꯟꯕ ꯃꯤꯁꯨ, ꯀꯔꯕꯥꯔ ꯇꯧꯕ ꯃꯤꯁꯨ, ꯆꯥꯕ ꯃꯤꯁꯨ꯫ ꯑꯗꯨꯗ ꯑꯩꯈꯣꯏ ꯆꯨꯝꯊꯣꯛꯄ ꯉꯝꯒꯅꯤ꯫ ꯑꯗꯣ ꯑꯩꯈꯣꯏ ꯁꯤꯗꯗꯤ ꯇꯧꯁꯟꯅꯕ ꯉꯥꯛꯇ ꯑꯣꯏꯅ ꯆꯥꯕꯒ ꯂꯧꯕꯒ, ꯇꯨꯡꯗꯩ ꯂꯧꯕꯒ, ꯃꯥꯡꯗꯩ ꯂꯧꯕꯒ, ꯃꯥꯡꯗꯩ ꯂꯧꯕꯒ, ꯏꯀꯥꯏꯕ ꯀꯥꯡꯕꯨꯅ ꯇꯨꯡꯗꯩ ꯂꯧꯕ꯫ ꯑꯗꯨ ꯁꯨꯃꯥꯏꯅ ꯇꯧꯗꯅ ꯂꯩꯕꯅꯤꯅ ꯅꯣꯡꯃ ꯅꯣꯡꯃ ꯋꯥꯔ ꯑꯣꯟ ꯗ꯭ꯔꯒ ꯍꯥꯏꯁꯤ ꯃꯐꯝ ꯈꯨꯗꯤꯡꯃꯛꯇ ꯂꯥꯎꯔꯤ, ꯇꯧꯔꯤ, ꯑꯗꯨꯕꯨ ꯀꯥꯟꯅꯕ ꯏꯎ ꯎꯗ꯭ꯔꯤꯁꯤ ꯊꯕꯛ ꯑꯣꯏꯅ ꯄꯥꯡꯊꯣꯛꯇꯕꯗꯒꯤꯅꯤ꯫ ꯊꯕꯛ ꯑꯣꯏꯅ ꯄꯥꯡꯊꯣꯛꯅꯅꯕ ꯀꯝꯃꯨꯅꯤꯇꯤ ꯈꯨꯗꯤꯡꯃꯛ ꯃꯥꯟꯅꯕ ꯗꯔꯀꯥꯔ ꯑꯣꯏ, ꯑꯃꯁꯨꯡ ꯒꯣꯔꯃꯦꯟꯒꯤ ꯂꯩꯔꯤꯕ ꯗꯤꯄꯥꯔꯠꯃꯦꯟꯁꯤꯡꯁꯤꯒ ꯑꯩꯈꯣꯏꯒ ꯏꯟ ꯇꯆꯇ ꯃꯈꯣꯏꯒ ꯈꯨꯠꯁꯝꯅꯔꯒ ꯆꯠꯄ ꯃꯊꯧ ꯇꯥꯏ꯫ ꯑꯗꯨꯗꯨꯅ ꯉꯁꯤꯒꯤ ꯂꯩꯔꯤꯕ ꯑꯩꯈꯣꯏꯒꯤ ꯐꯪꯁꯟꯁꯤꯒ ꯃꯔꯤ ꯂꯩꯅꯕꯗꯤ ꯅꯠꯇꯦ, ꯑꯗꯨꯕꯨ ꯂꯩꯅꯗ꯭ꯔꯃꯛꯁꯨ ꯃꯌꯥꯝꯒꯤꯗꯃꯛꯇ ꯑꯩꯍꯥꯛꯅ ꯍꯔꯥꯎꯕ, ꯑꯩꯒꯤ ꯊꯃꯣꯏꯅ ꯄꯥꯝꯖꯕ, ꯃꯇꯝ ꯁꯥꯡꯅꯗꯒꯤ ꯅꯤꯡꯖꯕ ꯑꯃ ꯑꯩꯍꯥꯛꯅ ꯃꯌꯥꯝꯁꯤꯗ ꯂꯥꯎꯊꯣꯛꯑꯝꯒꯦ꯫ ꯑꯇꯦꯟꯕ ꯃꯇꯝꯗ ꯏꯟꯁꯥ ꯑꯜꯂꯥꯍ ꯇꯥꯂꯥ ꯗ꯭ꯔꯒ ꯆꯥꯕꯗꯤ ꯍꯥꯏꯗꯤ ꯍꯥꯟꯅꯗꯒꯤꯁꯨ ꯂꯥꯛꯏ, ꯍꯧꯖꯤꯛꯁꯨ ꯂꯩꯔꯤ, ꯃꯇꯨꯡꯁꯨ ꯂꯩꯒꯅꯤ꯫ ꯀꯩꯔꯣꯏ ꯂꯩꯀꯥꯏ ꯈꯨꯗꯤꯡꯗ ꯆꯨꯝꯊꯣꯛꯅꯕ ꯍꯣꯠꯅꯁꯤ ꯍꯥꯏꯕꯅꯤ꯫ ꯑꯗꯨꯕꯨ ꯗ꯭ꯔꯒ ꯆꯥꯔꯛꯑꯦ ꯍꯥꯏꯗꯨꯅ, ꯑꯣꯛꯇꯦ ꯍꯥꯏꯗꯨꯅ, ꯐꯠꯇꯦ ꯍꯥꯏꯗꯨꯅ, ꯑꯩꯒꯤ ꯏꯆꯥ ꯅꯠꯇꯦ, ꯑꯩꯒꯤ ꯂꯩꯀꯥꯏꯗꯩ ꯅꯠꯇꯦ, ꯑꯩ ꯈꯨꯡꯒꯪꯗꯩ ꯅꯠꯇꯦ ꯇꯥꯟꯊꯣꯛꯎꯕ ꯌꯥꯔꯣꯏ꯫ ꯑꯗꯨꯗꯨꯅ ꯃꯈꯣꯏꯒꯤꯁꯨ ꯍꯣꯁꯄꯤꯇꯥꯂꯤꯇꯤ ꯇꯧꯕꯤꯕ ꯗꯔꯀꯥꯔꯅꯤ ꯑꯩꯈꯣꯏꯅ꯫ ꯑꯗꯨꯗꯨꯅ ꯑꯩꯈꯣꯏꯒꯤ ꯑꯣꯏꯕꯁꯤꯗ ꯑꯩꯈꯣꯏꯒꯤ ꯋꯥꯕꯒꯥꯏ ꯀꯦꯟꯗ꯭ꯔꯒꯤ ꯑꯣꯏꯕ ꯏꯔꯣꯡ ꯇꯨ ꯍꯪꯒꯨꯟꯗ ꯁꯤꯒꯤ ꯔꯤꯍꯦꯕꯤꯂꯤꯇꯦꯁꯟ ꯁꯦꯟꯇꯔꯁꯤ ꯑꯃꯐꯥꯎ ꯂꯩꯇ꯭ꯔꯤ꯫ ꯑꯇꯣꯞꯄ ꯃꯐꯝꯗꯗꯤ ꯃꯌꯥꯝ ꯑꯃ ꯂꯩꯔꯦ, ꯑꯗꯨꯕꯨ ꯑꯇꯦꯟꯕ ꯃꯇꯝꯗ ꯑꯩꯅ ꯃꯐꯝ ꯆꯥꯕ ꯑꯃ ꯌꯦꯡꯉꯒ, ꯏꯟꯁꯥ ꯑꯜꯂꯥꯍ ꯇꯥꯂꯥ, ꯃꯌꯥꯝꯁꯤꯒꯤ ꯑꯋꯥꯕ ꯈꯔꯇ ꯑꯣꯏꯁꯨ ꯀꯣꯛꯅꯅꯕꯒꯤꯗꯃꯛꯇ ꯑꯩꯅ ꯔꯤꯍꯦꯕꯤꯂꯤꯇꯦꯁꯟ ꯁꯦꯟꯇꯔ ꯑꯃ ꯃꯌꯥꯝꯗ ꯑꯇꯦꯟꯕ ꯃꯇꯝꯗ ꯈꯨꯠꯁꯤꯟꯅꯖꯒꯦ ꯍꯥꯏꯅ ꯅꯤꯌꯠ ꯇꯧꯖꯔꯤ꯫ ꯑꯩꯅ ꯅꯤꯡꯖꯔꯤꯕ ꯃꯪ ꯑꯁꯤ ꯃꯤꯌꯥꯝꯅ ꯃꯪꯐꯥꯎꯅꯕꯒꯤꯗꯃꯛꯇ ꯗꯨꯋꯥ ꯇꯧꯕꯤꯌꯨ꯫ ꯁꯤꯇ ꯅꯠꯇꯅ ꯑꯇꯣꯞ ꯑꯇꯣꯞꯄ ꯀꯝꯃ꯭ꯌꯨꯅꯤꯇꯤꯒꯤ ꯑꯣꯏꯕ ꯊꯕꯛ ꯊꯧꯔꯝ ꯈꯨꯗꯤꯡꯃꯛꯇ ꯂꯩꯀꯥꯏ ꯈꯨꯡꯒꯪꯒꯤ ꯑꯃꯁꯨꯡ ꯈꯨꯜꯁꯤꯒꯤ ꯑꯋꯥ ꯑꯅꯥ ꯇꯥꯕ ꯗꯔꯀꯥꯔ ꯂꯩꯕ ꯑꯩꯅ ꯄꯥꯡꯕ ꯌꯥꯕ ꯃꯇꯦꯡ ꯈꯨꯗꯤꯡꯃꯛꯇ ꯏꯟꯁꯥ ꯑꯜꯂꯥꯍ ꯑꯩ ꯃꯇꯦꯡ ꯄꯥꯡꯅꯅꯕ ꯍꯣꯠꯅꯖꯒꯦ꯫ ꯑꯍꯤꯡ ꯅꯨꯡꯊꯤꯟ 24 ꯑꯋꯥꯔ ꯗꯔꯀꯥꯔ ꯂꯩꯕ ꯃꯇꯝꯗ ꯑꯗꯨꯝ ꯃꯇꯦꯡ ꯑꯩꯉꯣꯟꯗ ꯀꯣꯟꯇꯦꯛ ꯇꯧꯕꯤꯌꯨ꯫ ꯑꯗꯨꯗꯨꯅ ꯃꯔꯨꯑꯣꯏꯅ ꯑꯩꯈꯣꯏꯅ ꯑꯩꯈꯣꯏꯒꯤ ꯁꯃꯥꯖ ꯑꯁꯤ ꯆꯨꯝꯊꯣꯛꯅꯅꯕꯒꯤꯗꯃꯛꯇ ꯑꯃꯠꯇ ꯑꯣꯏꯕ ꯋꯥꯈꯜꯂꯣꯟꯒ ꯂꯣꯏꯅꯅ, ꯑꯃꯠꯇ ꯑꯣꯏꯕ ꯋꯥꯈꯜꯂꯣꯟꯒ ꯂꯣꯏꯅꯅ ꯑꯩꯈꯣꯏ ꯉꯁꯤꯗꯒꯤꯗꯤ ꯗ꯭ꯔꯒꯁꯤ ꯃꯨꯊꯠꯂꯁꯤ ꯑꯃꯁꯨꯡ ꯗ꯭ꯔꯒ ꯇꯧꯕ ꯄꯩꯁꯥ ꯄꯥꯏꯕꯁꯤꯡꯗꯨ ꯑꯩꯈꯣꯏꯅ ꯎꯐꯨꯟꯒꯤ ꯈꯣꯡꯅ ꯅꯦꯠꯄ ꯎꯐꯨꯟꯒꯨꯝꯅ ꯑꯩꯈꯣꯏꯅ ꯂꯧꯔꯁꯤ꯫ ꯑꯆꯧꯕ ꯑꯣꯏꯁꯅꯨ, ꯃꯆꯥ ꯑꯣꯏꯁꯅꯨ, ꯐꯅ ꯌꯥꯝꯅ ꯆꯥꯎꯕ ꯑꯣꯏꯁꯅꯨ, ꯃꯍꯥꯛ ꯑꯗꯨ ꯗꯨꯅꯤꯌꯥꯗꯁꯨ ꯃꯥꯏꯊꯤꯕꯁꯤꯡꯒꯤ ꯃꯅꯨꯡꯗ ꯆꯟꯕꯅꯤ ꯑꯃꯁꯨꯡ ꯑꯥꯈꯔꯠꯇꯁꯨ ꯗꯣꯖꯈꯤꯅꯤ ꯑꯃꯁꯨꯡ ꯍꯔꯥꯝꯅꯤ ꯏꯁꯂꯥꯃꯤꯛꯀꯤ ꯑꯣꯏꯅꯁꯨ꯫ ꯑꯗꯨꯅ ꯗ꯭ꯔꯒ ꯍꯥꯏꯕ ꯊꯕꯛꯁꯤ, ꯗ꯭ꯔꯒꯀ ꯆꯦꯟꯅꯕ ꯃꯈꯩꯁꯤ ꯑꯩꯈꯣꯏ ꯂꯥꯞꯅ ꯁꯃꯥꯖꯗꯒꯤ ꯊꯝꯅꯕ ꯏꯟꯁꯥ ꯑꯜꯂꯥꯍ ꯍꯣꯠꯅꯃꯤꯟꯅꯔꯁꯤ꯫ ꯑꯗꯨꯅ